ꯌꯥꯝꯕꯨꯡꯅ ꯅꯪꯕꯨꯁꯨ ꯌꯥꯝ ꯅꯨꯡꯁꯤ. ꯅꯪꯅ ꯍꯌꯦꯡ ꯆꯠꯈ꯭ꯔꯅꯤ ꯈꯜꯂꯨꯕꯗ ꯌꯥꯝꯕꯨꯡꯁꯦ ꯇꯨꯝꯕ ꯌꯥꯗꯕꯗꯒꯤ ꯁꯤꯗ ꯁꯨꯝ ꯐꯝꯃꯝꯕꯅꯤ. ꯌꯥꯝꯕꯨ, ꯑꯩ ꯆꯠꯂꯔꯣꯏꯒꯦ. ꯀꯔꯤꯒꯤ? ꯀꯩꯗꯧꯕꯩ ꯆꯠꯂꯣꯏꯗꯣꯏꯕ? ꯁꯥꯔ, ꯑꯩꯒꯤ ꯁꯥꯔ ꯌꯥꯝꯕꯨ. ꯖꯨꯟꯒꯤ ꯇꯥꯡ ꯑꯃꯗ ꯀꯥꯞꯀꯅꯤ ꯇꯧꯖꯔꯝꯕ ꯁꯔꯌꯥꯝꯕꯨꯡ ꯍꯥꯏꯔꯤꯕ ꯋꯦꯕ ꯁꯤꯔꯤꯁ ꯑꯁꯤ ꯂꯩꯕꯥꯛꯀꯤ ꯑꯣꯏꯕ ꯏꯁꯤꯡ ꯏꯆꯥꯎꯅ ꯃꯔꯝ ꯑꯣꯏꯔꯒ ꯃꯤꯌꯥꯝꯗ ꯈꯨꯗꯣꯡꯆꯥꯗꯕ ꯀꯌꯥ ꯂꯩꯕꯅ ꯂꯥꯛꯂꯤꯕ ꯖꯨꯟꯒꯤ ꯇꯥꯡ 13 ꯅꯣꯡꯃꯥꯏꯖꯤꯡ ꯅꯨꯃꯤꯠ ꯑꯁꯤꯗ ꯃꯌꯥꯝꯅ ꯈꯧꯔꯥꯡꯅ ꯉꯥꯏꯅꯔꯤꯕ ꯁꯔꯌꯥꯝꯕꯨꯡ ꯍꯥꯏꯔꯤꯕ ꯋꯦꯕ ꯁꯤꯔꯤꯁ ꯑꯁꯤ ꯁꯤꯖꯟ 1 ꯐꯨꯜ ꯏꯄꯤꯁꯣꯗ 1ꯗꯒꯤꯅ 9 ꯐꯥꯎꯕ ꯇꯥꯟꯊꯥꯄꯣꯂꯤꯁ ꯁꯤꯅꯦꯃꯥꯗ ꯁꯨꯡꯁꯣꯏ ꯁꯣꯏꯗꯅ ꯀꯥꯞꯆꯔꯒꯅꯤ. ꯑꯩꯒꯤ ꯁꯥꯔ ꯌꯥꯝꯕꯨ, ꯁꯥꯔ ꯊꯥꯅꯤꯜꯕꯨꯅꯤ. ꯄꯨꯡ 12 ꯑꯃꯁꯨꯡ ꯄꯨꯡ 3ꯗ ꯑꯩꯈꯣꯏ ꯃꯌꯥꯝ ꯄꯨꯟꯅ ꯊꯦꯡꯅꯃꯤꯟꯅꯁꯤ ꯍꯥꯏꯗꯅ ꯌꯥꯏꯐ ꯄꯥꯎꯖꯦꯜ ꯄꯤꯖꯔꯤ. ꯑꯩꯈꯣꯏꯁꯨ ꯂꯥꯛꯀꯅꯤ. ꯑꯗꯣꯝꯁꯨ ꯂꯦꯡꯕꯤꯔꯛꯑꯣ. ꯄꯨꯟꯅ ꯁꯛꯈꯪ ꯃꯥꯏꯈꯪꯅꯍꯧꯁꯤ.